Good morning. ꯑꯩꯒꯤ ꯅꯨꯡꯁꯤꯔꯕ ꯁ꯭ꯇꯨꯗꯦꯟꯠꯁꯤꯡ ꯉꯁꯤ ꯑꯩꯈꯣꯏꯒꯤ ꯑꯣꯟꯂꯥꯏꯟ ꯀ꯭ꯂꯥꯁꯀꯤ ꯑꯍꯥꯟꯕ ꯅꯨꯃꯤꯠꯁꯤꯗ ꯑꯩꯈꯣꯏ ꯁꯩꯔꯦꯡ ꯑꯃ ꯑꯩꯈꯣꯏ ꯇꯝꯁꯤ ꯁꯩꯔꯦꯡꯗꯨꯗꯤ ꯑꯩꯈꯣꯏꯒꯤ ꯁꯤꯂꯦꯕꯁꯀꯤ ꯃꯇꯨꯡ ꯏꯟꯅ ꯁꯤꯂꯦꯕꯁ ꯂꯣꯏ ꯐꯪꯅꯔꯝꯃꯅꯤ ꯍꯥꯏꯅ ꯈꯜꯂꯤꯀꯣ ꯁꯤꯂꯦꯕꯁꯁꯦ ꯍꯥꯟꯅ ꯂꯣꯏꯅ ꯑꯩꯒꯤ WhatsAppꯇ ꯅꯣꯏꯒꯤ ꯑꯩꯒꯤ ꯁꯦꯝꯕ WhatsAppꯇꯁꯨ ꯍꯥꯟꯅ ꯂꯣꯏꯅ ꯊꯥꯈ꯭ꯔꯕꯅꯤ ꯑꯗꯨꯅ ꯂꯣꯏ ꯐꯪꯅꯔꯝꯃꯅꯤꯅ ꯈꯜꯂꯤ ꯑꯗꯨꯅ ꯏꯍꯥꯟ ꯍꯥꯟꯕ ꯆꯦꯞꯇꯔꯗ ꯂꯩꯔꯤꯕ ꯑꯩꯈꯣꯏꯒꯤ ꯑꯄꯣꯛꯄ ꯃꯄꯨꯒꯤ ꯇꯨꯡꯅꯐꯝ ꯃꯥꯅ ꯍꯥꯏꯔꯤꯕ ꯁꯩꯔꯦꯡ ꯑꯩꯈꯣꯏꯒꯤ ꯀꯕꯤꯅ ꯅꯥꯎꯔꯤꯌꯥ ꯐꯨꯂꯣꯅ ꯏꯕ ꯏꯍꯥꯟ ꯍꯥꯟꯕ ꯑꯩꯈꯣꯏ ꯅꯣꯏꯒꯤ ꯑꯍꯥꯟꯕ ꯆꯦꯞꯇꯔꯗ ꯂꯩꯔꯤꯕ ꯑꯄꯣꯛꯄ ꯃꯄꯨꯒꯤ ꯇꯨꯡꯅꯐꯝ ꯍꯥꯏꯔꯤꯕ ꯁꯩꯔꯦꯡꯁꯤ ꯉꯁꯤ ꯑꯩꯈꯣꯏꯒꯤ ꯑꯣꯟꯂꯥꯏꯟ ꯀ꯭ꯂꯥꯁꯀꯤ ꯏꯍꯥꯟ ꯍꯥꯟꯕ ꯑꯣꯏꯅ ꯑꯩꯈꯣꯏ ꯃꯁꯤ ꯇꯝꯁꯤ ꯑꯗꯨꯅ ꯁꯩꯔꯦꯡꯁꯤ ꯇꯝꯗ꯭ꯔꯤꯉꯩꯗ ꯑꯩꯈꯣꯏꯅ ꯑꯍꯥꯟꯕꯗ ꯁꯩꯔꯦꯡꯁꯤꯕꯨ ꯑꯩꯈꯣꯏꯒꯤ ꯁꯩꯔꯥꯡꯕ ꯅꯥꯎꯔꯤꯌꯥ ꯐꯨꯂꯣ ꯍꯥꯏꯕꯁꯤ ꯀꯅꯥꯅꯣ ꯍꯥꯏꯕꯁꯤꯒꯤ ꯈꯖꯤꯛꯇꯪ ꯍꯥꯟꯅ ꯈꯪꯅꯕ ꯑꯩ ꯈꯔ ꯍꯥꯏꯔꯛꯀꯦꯀꯣ ꯑꯩꯈꯣꯏ ꯅꯥꯎꯔꯤꯌꯥ ꯐꯨꯂꯣꯁꯤ 1888ꯗ 1934ꯗ ꯀꯗꯥꯏꯗ ꯄꯣꯛꯀꯤ ꯑꯣꯒꯁꯀꯤ ꯇꯥꯡ 29 ꯃꯩꯇꯩꯒꯤ ꯊꯥꯗ ꯍꯥꯏꯔꯒꯅ ꯊꯋꯥꯟꯒꯤ 22ꯅꯤ ꯄꯥꯟꯕ ꯂꯩꯕꯥꯛꯄꯣꯛꯄ ꯅꯨꯃꯤꯠꯇ ꯃꯥ ꯂꯥꯏꯁ꯭ꯔꯝ ꯈꯨꯜ ꯍꯥꯏꯕ ꯖꯥꯔꯤꯕꯣꯟ ꯀꯁꯥꯔꯗ ꯃꯥ ꯄꯣꯛꯏ ꯀꯁꯥꯔꯗ ꯄꯣꯛꯄꯅꯤ ꯑꯩꯈꯣꯏꯒꯤ ꯃꯩꯇꯩꯁꯦ ꯃꯐꯝ ꯂꯣꯏꯅꯃꯛ ꯀꯁꯥꯔꯗ ꯑꯩꯈꯣꯏꯒꯤ ꯂꯥꯟ ꯃꯇꯝꯗ ꯆꯦꯟꯈꯤꯕꯗ ꯇ꯭ꯔꯤꯄꯨꯔꯥꯗ ꯑꯗꯩ ꯂꯣꯏ ꯁꯤꯟꯕ ꯊꯨꯡꯅ ꯂꯩꯀꯣ ꯃꯥ ꯃꯩꯇꯩꯅꯤ ꯃꯥ ꯀꯁꯥꯔꯗ ꯄꯣꯛꯏ ꯖꯥꯔꯤꯕꯣꯟ ꯍꯥꯏꯕ ꯃꯐꯝꯗꯨꯗ ꯑꯗꯣ ꯃꯥ ꯁꯤꯟꯐꯝ ꯌꯥꯝꯅ ꯍꯣꯡꯈꯤ ꯁꯤꯟꯐꯝꯁꯦ ꯇꯪꯇꯥꯅ ꯑꯃꯗ ꯌꯥꯝꯅ ꯁꯤꯟꯐꯝ ꯌꯥꯝꯅ ꯍꯣꯡꯈꯤ ꯑꯣꯖꯥ ꯑꯩꯈꯣꯏ ꯀꯩꯅꯣꯁꯦ ꯌꯦꯡꯉꯨꯀꯣ ꯈ꯭ꯔꯤꯁꯇꯥബ്ꯗ 1913 1914ꯗ ꯀꯩꯗꯧꯔꯦ ꯃꯥꯅ ꯃꯁꯤꯗꯩꯁꯤꯗꯗꯤ ꯃꯥ ꯀꯩꯅꯣ ꯇꯧꯔꯦ ꯃꯥꯏ ꯍꯥꯟꯅ ꯃꯍꯩ ꯇꯝꯕꯒꯤ ꯍꯥꯟꯅ ꯍꯥꯏꯔꯛꯈꯤꯒꯦ ꯒꯣꯔꯃꯦꯟ ꯚꯤꯛꯇꯣꯔꯤꯌꯥ ꯃꯦꯃꯣꯔꯤꯌꯦꯜ ꯍꯥꯏ ꯁ꯭ꯀꯨꯜꯗꯒꯤ ꯃꯥꯁꯦ ꯑꯦꯟꯇ꯭ꯔꯥꯟꯁ ꯄꯔꯤꯈꯥ ꯄꯥꯁ ꯇꯧꯈꯤꯕ ꯑꯦꯟꯇ꯭ꯔꯥꯟꯁ ꯍꯥꯏꯕꯁꯤ ꯃꯇꯝꯗꯨꯒꯤꯗ ꯃꯦꯇ꯭ꯔꯤꯛ ꯍꯧꯖꯤꯛ ꯀ꯭ꯂꯥꯁ 10ꯁꯦ ꯃꯁꯤꯁꯦ ꯃꯥ ꯄꯥꯁ ꯇꯧꯏ ꯑꯗꯨꯒ ꯃꯥꯁꯤ ꯑꯗꯨꯝ ꯑꯣꯖꯥ ꯑꯣꯏꯕ ꯍꯧꯔꯦ ꯃꯥꯅ ꯏꯍꯥꯟ ꯍꯥꯟꯅ ꯑꯣꯖꯥ ꯑꯣꯏꯕꯁꯤ ꯀꯗꯥꯏꯗꯅꯣ ꯂꯥꯂꯥ ME ꯁ꯭ꯀꯨꯜꯗ ꯃꯥꯁꯦ ꯑꯣꯖꯥ ꯑꯣꯏꯔꯦ ꯑꯗ ꯑꯣꯖꯥ ꯑꯣꯏꯔꯕ ꯃꯇꯨꯡ ꯈꯔ ꯂꯩꯔꯒ ꯑꯃꯨꯛ ꯃꯥꯁꯤ DC ꯑꯣꯐꯤꯁꯇ DC ꯑꯣꯐꯤꯁꯇ ꯀꯩꯗꯧꯔꯦ DC ꯑꯣꯐꯤꯁꯇ ꯃꯥꯁꯦ ꯀꯦꯔꯥꯅꯤ ꯑꯣꯏꯅ ꯑꯃꯨꯛ ꯑꯣꯏꯔꯦ ꯑꯗꯒꯤ ꯑꯍꯥꯟꯕꯗ ꯑꯣꯖꯥ ꯑꯣꯏꯔꯦ ꯃꯊꯪꯗ ꯃꯥꯁꯦ ꯀꯦꯔꯥꯅꯤ ꯑꯣꯏꯅ DC ꯑꯣꯐꯤꯁꯇ ꯑꯣꯏꯔꯝꯃꯦ ꯃꯗꯨꯗꯒꯤ ꯑꯃꯨꯛ ꯇꯣꯛꯑꯕ ꯃꯇꯨꯡꯗ ꯑꯁꯥꯝ ꯄꯨꯂꯤꯁꯇ ꯃꯥꯁꯦ SI ꯑꯣꯏꯅ ꯑꯃꯨꯛ ꯑꯣꯏꯔꯦ SI ꯑꯣꯏꯅ ꯃꯥꯁꯦ ꯑꯁꯥꯝ ꯄꯨꯂꯤꯁꯇ ꯂꯩꯔꯦ ꯑꯗꯨꯒ 1931ꯗ ꯃꯥꯁꯦ ꯄꯨꯂꯤꯁ SI ꯑꯣꯏꯅ ꯃꯁꯥꯅ ꯇꯣꯛꯆꯔꯒꯦ ꯍꯥꯏꯅ ꯚꯣꯂꯟꯇꯔꯤ ꯔꯤꯇꯥꯌꯔꯃꯦꯟꯠ ꯃꯥꯁꯦ ꯂꯧꯊꯣꯛꯑꯦ SI ꯑꯣꯏꯅ ꯃꯥ SIꯗꯒꯤ ꯃꯥ ꯊꯕꯛꯇ ꯄꯣꯊꯥꯔꯦ ꯃꯥ ꯇꯣꯛꯑꯦ ꯃꯥꯅ ꯃꯁꯥꯅ ꯇꯣꯛꯆꯔꯒꯦꯅ ꯑꯗꯨ ꯁꯩꯔꯦꯡ ꯋꯥꯔꯦꯡ ꯃꯥꯁꯦ ꯀꯌꯥꯃꯨꯛ ꯏꯔꯝꯃꯤ ꯃꯥꯒꯤ ꯄꯟꯕ ꯌꯥꯕ ꯑꯩꯈꯣꯏꯒꯤ ꯁꯩꯔꯦꯡꯒꯤ ꯂꯥꯏꯔꯤꯛꯇ ꯍꯥꯏꯔꯒꯅ ꯌꯨꯝꯂꯥꯏ ꯂꯥꯏꯔꯣꯟ ꯍꯥꯏꯕ ꯑꯗꯒꯤ ꯑꯄꯣꯛꯄ ꯃꯄꯨꯒꯤ ꯇꯨꯡꯅꯐꯝ ꯍꯥꯏꯔꯤꯕꯁꯦ ꯂꯩꯋꯥ ꯑꯍꯨꯝꯁꯨꯕ ꯑꯅ ꯍꯥꯏꯕꯅꯤ ꯃꯁꯤ 1931ꯗ ꯐꯣꯡꯈꯤꯕ ꯂꯥꯏꯔꯤꯛꯅꯤꯀꯣ ꯑꯗꯣ ꯑꯩꯈꯣꯏꯅ ꯇꯝꯗꯣꯔꯤꯕ ꯉꯁꯤꯒꯤ ꯄꯔꯥꯁꯤꯁꯨ ꯂꯥꯏꯔꯤꯛꯁꯤꯗꯒꯤꯅꯤꯀꯣ ꯑꯗꯨꯅ ꯍꯧꯅꯕꯨꯡ ꯑꯃꯁꯨꯡ ꯂꯥꯟꯕꯨꯡ ꯍꯥꯏꯔꯤꯕ ꯑꯗꯒꯤ ꯆꯤꯡꯉꯨ ꯂꯥꯏꯔꯦꯝꯕꯤ ꯑꯊꯣꯏꯕ ꯃꯥꯒꯤ ꯑꯊꯣꯏꯕ ꯁꯩꯔꯦꯡ ꯍꯥꯏꯕ ꯂꯥꯏꯔꯤꯛꯁꯤꯅꯤ ꯑꯗꯨꯅ ꯑꯁꯨꯃꯥꯏꯅ ꯃꯥꯁꯦ ꯂꯥꯏꯔꯤꯛ ꯋꯥꯔꯦꯡꯗ ꯑꯗꯒꯤ ꯑꯩꯈꯣꯏ ꯁꯩꯔꯦꯡꯗ ꯌꯥꯝꯅ ꯃꯥ ꯏꯔꯝꯃꯦ ꯑꯗꯨꯒ ꯑꯃꯅ ꯃꯍꯥꯔꯥꯖ ꯀꯨꯂꯆꯟꯗ꯭ꯔꯒꯤ ꯃꯆꯥ ꯏꯕꯨꯡꯉꯣ ꯃꯍꯥꯔꯥꯖ ꯀꯨꯂꯆꯟꯗ꯭ꯔ ꯃꯍꯥꯔꯥꯖ ꯀꯨꯂꯆꯟꯗ꯭ꯔꯒꯤ ꯃꯆꯥ ꯏꯕꯨꯡꯉꯣ ꯑꯩꯈꯣꯏꯒꯤ ꯇ꯭ꯔꯨꯀꯦꯟꯗ ꯙꯖꯅ ꯃꯥꯁꯤ ꯀꯩꯗꯧꯏ ꯃꯤꯡꯊꯣꯜ ꯄꯤ ꯀꯩ ꯍꯥꯏꯅ ꯂꯥꯏꯅꯤꯡꯍꯜ ꯍꯥꯏꯗꯅ ꯂꯥꯏꯅꯤꯡꯍꯜ ꯍꯥꯏꯕ ꯃꯤꯡꯊꯣꯟꯁꯦ ꯃꯉꯣꯟꯗ ꯄꯤꯈꯤ ꯑꯗꯒꯤ ꯑꯄꯣꯛꯄ ꯃꯔꯨꯞ ꯀꯧꯕ ꯑꯩꯈꯣꯏꯒꯤ ꯂꯥꯏꯅꯤꯡ ꯂꯨꯞꯀꯤ ꯑꯣꯏꯕ ꯃꯥꯅ ꯑꯃꯁꯨ ꯑꯩꯈꯣꯏꯒꯤ ꯂꯨꯞ ꯑꯃꯁꯨ ꯂꯤꯡꯈꯠꯂꯝꯃꯤ ꯑꯩꯈꯣꯏ ꯀꯕꯤꯁꯤꯅ ꯍꯥꯏꯔꯤꯕ ꯑꯩꯅ ꯈꯔ ꯍꯥꯏꯔꯤꯕꯁꯤꯅ ꯑꯩꯈꯣꯏꯒꯤ ꯅꯥꯎꯔꯤꯌꯥ ꯐꯨꯂꯣꯒꯤ ꯑꯩꯈꯣꯏꯒꯤ ꯁꯝꯂꯞꯄ ꯃꯥꯒꯤ ꯀꯩꯅꯣꯗꯨꯅꯤ ꯇꯧꯔꯝꯕ ꯊꯕꯛ ꯑꯗꯒꯤ ꯏꯕꯤꯔꯝꯕ ꯁꯥꯍꯤꯇ꯭ꯌꯗ ꯀꯗꯥꯏ ꯇꯧꯔꯝꯃꯤ ꯍꯥꯏꯕꯁꯤꯡꯗꯨꯅꯤꯀꯣ ꯑꯗꯨꯅ ꯍꯧꯖꯤꯛ ꯅꯥꯎꯔꯤꯌꯥ ꯐꯨꯂꯣ ꯍꯥꯏꯕꯁꯤ ꯅꯈꯣꯏꯅ ꯈꯔ ꯈꯪꯉꯦ ꯑꯗꯨꯅ ꯑꯩꯈꯣꯏꯒꯤ ꯀꯕꯤꯁꯤꯅ ꯏꯔꯝꯕ ꯑꯩꯈꯣꯏꯒꯤ
ꯅꯪꯒꯤ ꯀ꯭ꯂꯥꯁ 10ꯒꯤ ꯏꯍꯥꯟ ꯍꯥꯟꯕ ꯑꯩꯈꯣꯏ ꯆꯦꯞꯇꯔ 1 ꯑꯣꯏꯅ ꯂꯩꯔꯤꯕ ꯑꯄꯣꯛꯄ ꯃꯄꯨꯒꯤ ꯇꯨꯡꯅꯐꯝ ꯀꯔꯤꯅꯣ ꯃꯁꯤꯗ ꯐꯣꯡꯗꯣꯛꯏꯕꯁꯤ ꯀꯕꯤꯁꯤꯅ ꯍꯥꯏꯕ ꯑꯁꯤ ꯑꯩꯈꯣꯏ ꯌꯦꯡꯉꯁꯤ ꯑꯍꯥꯟꯕꯗ ꯑꯩ ꯁꯩꯔꯦꯡꯁꯦ ꯄꯥꯔꯛꯀꯦ ꯑꯗꯨꯒ ꯑꯦꯛꯁꯄ꯭ꯂꯦꯟ ꯇꯧꯒꯦꯀꯣ ꯃꯄꯥꯟ ꯊꯣꯡꯒꯤ ꯀꯨꯌꯣꯝꯅ ꯃꯨꯖꯔꯝꯕ ꯑꯣꯏꯒꯅꯤ ꯃꯅꯨꯡ ꯃꯄꯥꯟ ꯌꯦꯡꯂꯒ ꯑꯋꯣꯏꯕꯕꯨ ꯈꯪꯒꯅꯤ ꯃꯄꯥꯟ ꯊꯣꯡꯒꯤ ꯀꯨꯌꯣꯝꯅ ꯃꯨꯖꯔꯝꯕ ꯑꯣꯏꯒꯅꯤ ꯃꯅꯨꯡ ꯃꯄꯥꯟ ꯌꯦꯡꯂꯒ ꯑꯋꯣꯏꯕꯕꯨ ꯈꯪꯒꯅꯤ ꯑꯩꯈꯣꯏꯗꯤ ꯃꯄꯥꯟ ꯊꯣꯡꯗ ꯄꯣꯠ ꯑꯃꯒꯤ ꯃꯒꯨꯟ ꯂꯦꯞꯄ ꯃꯇꯝꯗ ꯑꯩꯈꯣꯏꯅ ꯃꯄꯥꯟ ꯊꯣꯡ ꯈꯛꯇꯪ ꯌꯦꯡꯉꯒ ꯄꯣꯠꯇꯨꯒꯤ ꯃꯒꯨꯟ ꯂꯦꯞꯄ ꯌꯥꯔꯣꯏꯕꯀꯣ ꯃꯄꯥꯟ ꯊꯣꯡꯗ ꯃꯨꯔꯝꯕ ꯑꯣꯏꯔꯒ ꯃꯅꯨꯡꯗ ꯀꯔꯤ ꯑꯣꯏꯔꯝꯒꯅꯤ ꯍꯥꯏꯕꯗꯨꯗꯤ ꯑꯩꯈꯣꯏꯅ ꯃꯅꯨꯡ ꯃꯄꯥꯟ ꯑꯅꯤ ꯌꯦꯡꯉꯒ ꯃꯅꯨꯡ ꯃꯄꯥꯟ ꯌꯦꯡꯂꯒ ꯑꯋꯣꯏꯕꯕꯨ ꯈꯪꯒꯅꯤ ꯍꯥꯏꯕꯗꯤ ꯃꯅꯨꯡ ꯃꯄꯥꯟ ꯑꯅꯤ ꯌꯦꯡꯉꯀꯥꯟꯗ ꯄꯣꯠꯇꯨꯒꯤ ꯃꯒꯨꯟ ꯂꯦꯞꯀꯗꯕꯅꯦꯕꯀꯣ ꯑꯍꯤꯡ ꯅꯨꯡꯊꯤꯜ ꯑꯅꯤꯗꯤ ꯃꯄꯥꯟ ꯊꯣꯡꯗ ꯑꯣꯏꯕꯅꯤ ꯃꯅꯨꯡꯒꯤꯕꯨ ꯀꯔꯤꯒꯤ ꯑꯃꯝ ꯑꯉꯥꯟ ꯈꯥꯏꯔꯅꯤ ꯀꯕꯤꯁꯤꯅ ꯍꯥꯏꯔꯤ ꯑꯍꯤꯡ ꯅꯨꯡꯊꯤꯜ ꯍꯥꯏꯗꯅ ꯈꯥꯏꯔꯤꯕꯁꯦ ꯃꯄꯥꯟ ꯊꯣꯡꯗꯅꯦꯕ ꯀꯣ ꯃꯄꯥꯟ ꯊꯣꯡꯗ ꯑꯣꯏꯕꯅꯤ ꯃꯅꯨꯡꯒꯤꯕꯨ ꯀꯔꯤꯒꯤ ꯑꯃꯝ ꯑꯉꯥꯟ ꯈꯥꯏꯔꯅꯤ ꯍꯥꯏꯗꯤ ꯑꯩꯈꯣꯏꯅ ꯌꯦꯡꯉꯨꯕꯗꯨꯒꯤ ꯑꯩꯈꯣꯏꯅ ꯎꯔꯨꯕꯗꯣ ꯑꯗꯨꯒꯤꯅꯤ ꯄꯣꯠꯇꯨꯗꯤ ꯑꯩꯈꯣꯏꯅ ꯑꯃꯠꯇꯅꯤ ꯑꯁꯦꯡꯕꯗꯣ ꯑꯗꯨꯒ ꯑꯩꯈꯣꯏꯅ ꯌꯦꯡꯉꯤꯕꯒꯤ ꯃꯑꯣꯡꯗ ꯑꯩꯈꯣꯏꯒꯤ ꯑꯃꯝꯕ ꯑꯉꯥꯟꯕ ꯑꯋꯥꯕ ꯅꯨꯡꯉꯥꯏꯕ ꯍꯥꯏꯕꯁꯤ ꯃꯥꯅ ꯈꯜꯂꯤꯕ ꯃꯑꯣꯡꯗꯣ ꯃꯗꯨꯅꯅꯤ ꯍꯥꯏꯔꯤꯀꯣ ꯃꯁꯤꯒꯤ ꯃꯈꯥ ꯄꯥꯔꯛꯑꯀꯥꯟꯗ ꯅꯣꯏ ꯍꯦꯟꯅ ꯈꯪꯈꯤꯅꯤ ꯌꯦꯡꯉꯨꯀꯣ ꯀꯔꯤꯒꯤꯅꯣ ꯀꯨꯍꯨꯅ ꯅꯨꯡꯁꯤꯈꯣꯟꯅ ꯈꯣꯡꯉꯤꯕ ꯑꯃꯨꯕꯒꯤ ꯃꯈꯣꯟꯅ ꯀꯔꯤꯒꯤꯅꯣ ꯅꯨꯡꯁꯤꯕ ꯀꯨꯍꯨ ꯀꯣ ꯀꯔꯤꯒꯤꯅꯣ ꯀꯨꯍꯨꯅ ꯅꯨꯡꯁꯤꯈꯣꯟꯅ ꯈꯣꯡꯉꯤꯕ ꯀꯨꯍꯨ ꯍꯥꯏꯕꯗꯤ ꯑꯩꯈꯣꯏꯒꯤ ꯀꯣꯀꯤꯜꯅ ꯈꯣꯡꯕ ꯃꯈꯣꯜꯗꯨꯅꯤ ꯅꯠꯇ꯭ꯔꯥ ꯎꯆꯦꯛ ꯃꯌꯥꯝꯒꯤ ꯃꯅꯨꯡꯗ ꯀꯣꯀꯤꯜꯅ ꯈꯣꯡꯕ ꯃꯈꯣꯜ ꯑꯁꯤ ꯑꯁꯨꯛꯀꯤ ꯃꯇꯤꯛ ꯅꯨꯡꯁꯤꯕ ꯊꯃꯣꯏ ꯌꯧꯅ ꯊꯃꯣꯏꯗ ꯑꯩꯈꯣꯏꯒꯤ ꯅꯨꯡꯉꯥꯏꯕ ꯐꯥꯎꯕ ꯇꯥꯅꯤꯡꯕ ꯌꯥꯝꯅ ꯅꯨꯡꯁꯤꯕ ꯃꯈꯣꯜꯅꯤ ꯍꯥꯏꯗꯅ ꯃꯤꯅ ꯉꯥꯎꯅꯔꯤꯕꯅꯤ ꯅꯠꯇ꯭ꯔꯥ ꯑꯗꯨꯕꯨ ꯀꯔꯤꯒꯤꯅꯣ ꯀꯨꯍꯨꯅ ꯅꯨꯡꯁꯤꯈꯣꯟꯅ ꯈꯣꯡꯉꯤꯕ ꯑꯃꯨꯕꯒꯤ ꯃꯈꯣꯟꯅ ꯀꯔꯤꯒꯤꯅꯣ ꯅꯨꯡꯁꯤꯕ ꯃꯁꯛꯇ ꯌꯦꯡꯉꯗꯤ ꯀꯣꯀꯤꯜ ꯍꯥꯏꯁꯦ ꯄꯤꯁꯛ ꯄꯤꯛꯄ ꯃꯨꯁꯨꯛ ꯃꯨꯕ ꯃꯁꯛ ꯌꯥꯝꯅ ꯊꯤꯕ ꯎꯆꯦꯛ ꯑꯃꯅꯦꯕ ꯑꯗꯣ ꯉꯁꯥꯏꯒꯤ ꯎꯆꯦꯛꯇꯨ ꯌꯦꯡꯉꯒ ꯎꯆꯦꯛꯁꯤꯒꯤ ꯃꯁꯛꯇꯨꯗꯗꯤ ꯃꯁꯤ ꯍꯥꯏꯗꯅ ꯃꯥꯒꯤ ꯃꯒꯨꯜꯗꯣ ꯂꯦꯞꯄ ꯌꯥꯗꯦꯕ ꯃꯥꯒꯤ ꯀꯨꯍꯨ ꯍꯥꯏꯕ ꯈꯣꯟꯖꯦꯜꯁꯤꯅꯗꯤ ꯊꯃꯣꯏ ꯀꯌꯥ ꯄꯦꯜꯍꯟꯕ ꯉꯝꯃꯤꯕ ꯑꯗꯨꯒꯨꯝꯕ ꯈꯣꯟꯊꯥꯡ ꯑꯗꯨꯒꯨꯝꯕ ꯅꯨꯡꯁꯤꯔꯕ ꯃꯤꯔꯕ ꯈꯣꯟꯖꯦꯜ ꯑꯃꯈꯛ ꯊꯣꯛꯏꯑꯕ ꯅꯠꯇ꯭ꯔꯥ ꯑꯗꯨꯅ ꯑꯩꯈꯣꯏꯅ ꯉꯁꯥꯏꯒꯤ ꯍꯥꯏꯕꯗꯣ ꯃꯅꯨꯡ ꯃꯄꯥꯟ ꯑꯅꯤ ꯌꯦꯡꯉꯀꯥꯟꯗ ꯄꯣꯠꯇꯨꯒꯤ ꯃꯒꯨꯟ ꯂꯦꯞꯀꯅꯤ ꯍꯥꯏꯕꯗꯨꯅꯤꯀꯣ ꯐꯖꯊꯣꯏꯕ ꯇꯌꯥꯜꯅ ꯍꯨꯒꯤ ꯃꯇꯝ ꯑꯣꯏꯔꯝꯃꯤ ꯉꯥꯡꯈ꯭ꯔꯕ ꯂꯩꯔꯥꯡꯒꯤ ꯃꯅꯨꯡ ꯄꯁꯣꯠ ꯑꯣꯏꯔꯝꯃꯤ ꯐꯖꯊꯣꯏꯕ ꯇꯌꯥꯜꯅ ꯑꯩꯈꯣꯏ ꯇꯌꯥꯜ ꯎꯔꯝꯕꯁꯨ ꯌꯥꯔꯦ ꯎꯗꯕ ꯌꯥꯎꯔꯁꯨꯀꯣ ꯇꯌꯥꯜ ꯍꯥꯏꯕꯁꯤ ꯉꯥꯡꯁꯪ ꯉꯥꯡꯉꯗꯅ ꯋꯥꯔꯛꯀꯤ ꯇꯌꯥꯜ ꯑꯉꯥꯡꯕ ꯍꯥꯏꯅꯔꯤꯅꯤ ꯍꯥꯏꯗꯤ ꯐꯖꯕꯗ ꯁꯪꯇ꯭ꯔꯤꯛ ꯁꯪꯕ ꯋꯥ ꯃꯔꯛꯇ ꯇꯌꯥꯜ ꯉꯥꯡꯁꯪ ꯉꯥꯡꯕꯗꯨꯅ ꯌꯦꯠꯂꯒ ꯄꯥꯟꯕꯗ ꯍꯦꯛꯇ ꯐꯖꯕꯗ ꯍꯥꯏꯅꯔꯤꯅꯦꯕ ꯐꯖꯕꯗ ꯊꯥꯅꯔꯤꯅꯦꯕ ꯀꯣ ꯇꯌꯥꯜ ꯍꯥꯏꯁꯦ ꯉꯥꯡꯁꯪ ꯉꯥꯡꯗꯅ ꯐꯖꯕꯗꯣ ꯑꯗꯨ ꯐꯖꯈ꯭ꯔꯕ ꯇꯌꯥꯜꯗꯣ ꯃꯥꯒꯤ ꯃꯒꯨꯜꯗꯤ ꯀꯔꯤ ꯃꯥ ꯃꯒꯨꯜ ꯌꯥꯎꯗꯦ ꯆꯥꯕ ꯌꯥꯗꯦ ꯆꯥꯔꯨꯔꯕꯗꯤ ꯍꯨꯗꯧꯅ ꯈꯥꯏ ꯅꯠꯇ꯭ꯔꯥ ꯇꯪꯉꯨꯔꯕꯗꯤ ꯃꯥꯒꯤ ꯃꯍꯥꯎꯗꯣ ꯃꯥꯒꯤ ꯃꯒꯨꯜ ꯀꯔꯤꯁꯨ ꯂꯩꯇꯦꯕ ꯑꯗꯨꯅ ꯐꯖꯩ ꯍꯥꯏꯗꯅ ꯃꯥꯒꯤ ꯃꯄꯥꯟ ꯊꯣꯡꯗꯨꯅ ꯃꯥꯒꯤ ꯃꯒꯨꯜꯗꯣ ꯂꯦꯞꯄ ꯌꯥꯗꯦ ꯍꯥꯏꯕ ꯀꯣ ꯇꯌꯥꯜꯗꯣ ꯌꯦꯡꯕꯗ ꯐꯖꯔꯁꯨ ꯃꯅꯨꯡꯗꯗꯤ ꯍꯨꯒꯨꯝꯃꯦꯕ ꯀꯣ ꯉꯥꯡꯈ꯭ꯔꯕ ꯂꯩꯔꯥꯡꯒꯤ ꯃꯅꯨꯡ ꯄꯁꯣꯠ ꯑꯣꯏꯔꯝꯃꯤ ꯃꯄꯥꯟꯗ ꯑꯩꯈꯣꯏꯅ ꯉꯥꯡꯅ ꯎꯔꯤꯕ ꯂꯩꯗꯣ ꯄꯁꯣꯠ ꯍꯥꯏꯕꯗꯤ ꯑꯉꯧꯕ ꯍꯥꯏꯕꯅꯤꯀꯣ ꯃꯅꯨꯡꯗ ꯌꯦꯡꯉꯨꯔꯕꯗꯤ ꯄꯁꯣꯠ ꯑꯣꯏꯔꯝꯃꯦꯕ ꯀꯣ ꯑꯗꯨꯏ ꯃꯇꯥꯡꯁꯤꯗꯀꯣ ꯄꯁꯣꯠ ꯍꯥꯏꯅ ꯂꯩ ꯑꯃꯁꯨ ꯂꯩ ꯑꯌꯨꯛ ꯉꯟꯇꯥ ꯁꯥꯠꯄꯗꯅ ꯉꯧꯔꯣꯛ ꯉꯧꯅ ꯁꯥꯠꯀꯅꯤ ꯂꯩꯁꯦ ꯑꯉꯧꯕꯅꯦꯅ ꯅꯪ ꯂꯥꯏꯗ ꯀꯠꯂꯣꯕꯀꯣ ꯅꯨꯃꯤꯗꯥꯡ ꯋꯥꯏꯔꯝ ꯑꯣꯏꯔꯛꯄꯗ ꯉꯥꯡꯉ ꯂꯩꯔꯝꯃꯅꯤ ꯂꯩꯁꯦ ꯑꯗꯣ ꯑꯁꯦꯡꯕ ꯃꯥꯒꯤ ꯀꯩꯅꯣꯗꯤ ꯌꯦꯡꯉꯣ ꯑꯉꯥꯡꯕꯅꯤ ꯍꯥꯏꯅ ꯌꯦꯡꯉꯀꯥꯟꯗꯗꯤ ꯃꯅꯨꯡꯗꯗꯤ ꯃꯥꯒꯤ ꯑꯉꯧꯕꯅꯦꯕ ꯑꯗꯨꯒꯨꯝꯕ ꯂꯩ ꯑꯃꯁꯨ ꯂꯩꯀꯣ ꯄꯁꯣꯠ ꯍꯥꯏꯅ ꯑꯗꯣ ꯄꯁꯣꯠ ꯍꯥꯏꯕꯗꯤ ꯑꯉꯧꯕ ꯍꯥꯏꯕꯅꯤꯀꯣ ꯈꯨꯝꯈ꯭ꯔꯕ ꯃꯥꯏꯈꯨꯝꯕꯨ ꯍꯥꯡꯗꯅꯗꯤ ꯑꯣꯏꯔꯔꯣꯏ ꯈꯨꯝꯈ꯭ꯔꯕ ꯃꯥꯏꯈꯨꯝꯕꯨ ꯍꯥꯡꯗꯅꯗꯤ ꯑꯣꯏꯔꯔꯣꯏ ꯑꯍꯜ ꯊꯧꯖꯥꯜ ꯅꯠꯇꯅ ꯈꯪꯒꯗꯕ ꯂꯩꯔꯔꯣꯏ ꯑꯍꯜ ꯊꯧꯖꯥꯜ ꯅꯠꯇꯅ ꯀꯣ
ꯑꯍꯜꯅ ꯇꯥꯛꯄꯤꯕ ꯅꯠꯇꯅ ꯈꯪꯒꯗꯕ ꯂꯩꯔꯔꯣꯏꯕꯀꯣ ꯈꯨꯝꯈ꯭ꯔꯕ ꯃꯥꯏꯈꯨꯝꯕꯨ ꯍꯥꯏꯕꯗꯤ ꯑꯩꯈꯣꯏꯅ ꯃꯥꯏꯈꯨꯝ ꯈꯨꯝꯕꯗꯨꯗꯤ ꯃꯥꯏꯈꯨꯝꯗꯣ ꯑꯩꯈꯣꯏꯅ ꯍꯥꯡꯗꯣꯛꯑꯒ ꯌꯦꯡꯉꯀꯥꯟꯗ ꯑꯋꯣꯏꯕꯗꯣ ꯀꯔꯤꯅꯣ ꯍꯥꯏꯕꯗꯣ ꯈꯪꯗꯣꯏ ꯅꯠꯇ꯭ꯔꯥ ꯑꯁꯦꯡꯕꯗꯣ ꯀꯔꯤꯅꯣ ꯍꯥꯏꯕꯗꯣ ꯈꯪꯗꯣꯏꯅꯦꯕ ꯑꯗꯩ ꯑꯍꯜ ꯊꯧꯖꯥꯜ ꯅꯠꯇꯅ ꯈꯪꯒꯗꯕ ꯂꯩꯔꯔꯣꯏ ꯑꯗꯣ ꯑꯍꯟꯒꯤ ꯊꯧꯖꯥꯜ ꯅꯠꯇꯅ ꯑꯍꯜꯅ ꯇꯥꯛꯄꯤꯕ ꯅꯠꯇꯅ ꯈꯪꯒꯗꯕ ꯂꯩꯔꯔꯣꯏ ꯑꯩꯈꯣꯏꯅ ꯈꯪꯕ ꯉꯝꯃꯔꯣꯏꯕꯀꯣ ꯎꯐꯝ ꯃꯇꯨꯡ ꯏꯟꯗꯨꯅ ꯃꯁꯛ ꯃꯑꯣꯡ ꯑꯣꯟꯕꯒꯨꯝ ꯂꯤꯛꯂꯥꯏ ꯃꯆꯨ ꯏꯟꯗꯨꯅ ꯏꯁꯤꯡ ꯃꯆꯨ ꯑꯣꯟꯕꯒꯨꯝ ꯎꯐꯝ ꯃꯇꯨꯡ ꯏꯟꯗꯨꯅ ꯃꯁꯛ ꯃꯑꯣꯡ ꯑꯣꯟꯕꯒꯨꯝ ꯍꯥꯏꯗꯤ ꯑꯩꯈꯣꯏꯅ ꯁꯞꯄ ꯑꯩꯈꯣꯏꯒꯤ ꯕ꯭ꯂꯣꯛꯀ ꯅꯝꯕꯗꯣ ꯑꯗꯨꯒꯤ ꯎꯐꯝꯗꯨꯒꯤ ꯃꯇꯨꯡ ꯏꯟꯅ ꯃꯗꯨ ꯅꯝꯃꯤꯕꯗꯨ ꯃꯌꯦꯛꯇꯨ ꯎꯐꯝ ꯃꯇꯨꯡ ꯏꯟꯅ ꯃꯁꯛ ꯃꯑꯣꯡ ꯑꯣꯟꯕꯒꯨꯝ ꯃꯥꯒꯤ ꯑꯣꯏꯔꯤꯕ ꯕ꯭ꯂꯣꯛꯇꯨꯒꯤ ꯃꯥꯒꯤ ꯎꯐꯝꯗꯨꯒꯤ ꯃꯇꯨꯡ ꯏꯟꯅ ꯃꯌꯦꯛꯇꯨ ꯇꯥꯔꯛꯇꯣꯏ ꯅꯠꯇ꯭ꯔꯥ ꯑꯗꯨꯅꯤꯀꯣ ꯍꯥꯏꯔꯤꯁꯦ ꯑꯗꯩ ꯂꯤꯛꯂꯥꯏ ꯃꯆꯨ ꯏꯟꯗꯨꯅ ꯏꯁꯤꯡ ꯃꯆꯨ ꯑꯣꯟꯕꯒꯨꯝ ꯏꯁꯤꯡꯒꯤ ꯃꯆꯨ ꯂꯩꯇꯦ 이싱기디 마추 레이테바 아두부 릭라이 마추 인두나 하이비디 이싱도 마추 레이테비 이싱도 마기 릭리 하푸바 앙앙부다 하페 앙앙부 오이니 아상부다 하페 아상부 오이니 나트라 아두나 릭라이 마추 인두나 이싱 마추 온버굼 마나 이싱두나 하푸바 파트두기 마퉁이나 이싱두기 마추 오이니 하이바 ꯁꯤꯅ ꯑꯩꯈꯣꯏꯅ ꯑꯟꯗꯔꯂꯥꯏꯟ ꯇꯧꯁꯤꯜꯂꯨꯀꯣ ꯎꯐꯝ ꯃꯇꯨꯡ ꯏꯟꯗꯨꯅ ꯃꯁꯛ ꯃꯑꯣꯡ ꯑꯣꯟꯕꯒꯨꯝ ꯂꯤꯛꯂꯥꯏ ꯃꯆꯨ ꯏꯟꯗꯨꯅ ꯏꯁꯤꯡ ꯃꯆꯨ ꯑꯣꯟꯕꯒꯨꯝ ꯍꯥꯏꯕꯁꯦ ꯁꯤ ꯀꯩꯅꯣ ꯇꯧꯕ ꯑꯦꯛꯁꯄ꯭ꯂꯦꯅꯦꯁꯟꯗꯁꯨ ꯑꯗꯨꯝ ꯍꯪꯒꯟꯕꯅꯤꯀꯣ ꯃꯔꯨ ꯑꯣꯏꯕꯅꯤ ꯁꯤ ꯑꯦꯛꯁꯄ꯭ꯂꯦꯟ ꯇꯧꯕ ꯍꯥꯏꯗꯤ ꯀꯩꯅꯣ ꯍꯥꯏꯕꯗ ꯂꯤꯛꯂꯤꯗ ꯍꯥꯞꯄꯨꯔꯤꯕ ꯂꯤꯛꯂꯤꯗꯣ ꯂꯩꯔꯤꯕ ꯖꯒꯥꯗꯣ ꯑꯗꯨꯒꯤ ꯃꯇꯨꯡ ꯏꯟꯅ ꯏꯁꯤꯡꯗꯨꯒꯤ ꯃꯆꯨ ꯑꯣꯟꯕꯗꯨꯅꯤꯁꯦꯀꯣ ꯏꯕꯨꯡꯉꯣꯒꯤ ꯂꯧꯅꯝꯒꯤ ꯃꯁꯛ ꯃꯆꯨ ꯌꯥꯝꯕ꯭ꯔꯥ 이붕오기 롱넘기 과 마삭 마추 얌브라 타탕나바 따이벙기 구메이enge 떠브라 따양다 소이라바 마풍 파드라바 아시군바 따이벙기냐 과 구메이세 yenge 하이데나 아코기 마삭 마추 얌브라 하이디 케노 시 마탕시 크랑 एक्सप्लेन तौगे 과 이쇼기 이붕오기 롱넘기 마삭 마추 얌브라 하이디 이쇼 닝니세 नत्रा कोई पामजबा जेसस श्री कृष्ण नत्रा अदि आला लेबा मियासे माना पामदमोत मसक्तु उत्पा ईश्वर अमखतंग ओइबा को हाइदि सिकरिगिनो हाना कबिनि हाइबा तथांगबा ताइबंगी कुमैयेंगे तौब्रा मपुंग फाद्रबा को तथांगलबा कोई ताइबंगी कुमैसे हा मसे येंगे हाइदना ईश्वर माना ꯇꯣꯉꯥꯟꯕ ꯁꯛꯂꯣꯟꯗ ꯑꯣꯟꯕ꯭ꯔꯥ ꯍꯥꯏꯕꯅꯤꯀꯣ ꯇꯌꯥꯡꯗ ꯁꯣꯏꯔꯕ ꯃꯄꯨꯡ ꯐꯥꯗ꯭ꯔꯕ ꯇꯥꯏꯕꯪꯒꯤ ꯀꯨꯝꯍꯩꯁꯦ ꯌꯦꯡꯒꯦ ꯍꯥꯏꯗꯅ ꯏꯁꯣꯔ ꯃꯥꯅ ꯃꯥꯒꯤ ꯇꯣꯉꯥꯟꯕ ꯁꯛꯂꯣꯟꯗ ꯎꯠꯄ꯭ꯔꯥ ꯍꯥꯏꯅ ꯍꯪꯕꯅꯤꯀꯣ ꯁꯤꯁꯦ ꯂꯥꯏꯅꯤꯡ ꯑꯍꯜ ꯃꯔꯨꯞꯅ ꯂꯧꯅꯝ ꯀꯤꯁꯤ ꯂꯧꯊꯣꯛꯈꯤ ꯈꯨꯝꯈ꯭ꯔꯕ ꯃꯥꯏꯈꯨꯝꯕꯨ ꯍꯥꯏꯗꯣꯛꯇꯨꯅ ꯌꯦꯡꯅꯈꯤ ꯂꯥꯏꯅꯤꯡ ꯑꯍꯜ ꯃꯔꯨꯞꯅ 하이비디 아토이바 라이닝바 미 라이닝 अहल 하이비디 तसेंगना लाइनिंगबगी मगुल खंगबा माय असेंगबा अखोगी ईश्वर से करिनो खंगबा अदुगुंबा लाइनिंग अहल मरुपना लौनम किसी थोक्तोखी हाइदी ईश्वर हाइबसे अमतनी हाइबगी मसक्तो हाइदी ईश्वर बो अखोगी अथोइबा लाइनिंगबा मीदुना अखोगी को माना ताखी हाइबनेबा ꯈꯨꯝꯈ꯭ꯔꯕ ꯃꯥꯏꯈꯨꯝꯕꯨ ꯍꯥꯏꯗꯣꯛꯇꯨꯅ ꯌꯦꯡꯅꯈꯤ ꯑꯗꯨꯒ ꯑꯩꯈꯣꯏꯒꯤ ꯑꯁꯦꯡꯕ ꯃꯁꯛꯇꯣ ꯀꯔꯤꯅꯣ ꯍꯥꯏꯅ ꯃꯥꯅ ꯇꯥꯛꯂꯛꯄꯒꯤ ꯃꯇꯝꯗ ꯀꯔꯤ ꯇꯧꯔꯦ ꯍꯥꯏꯕꯗ ꯈꯨꯝꯈ꯭ꯔꯕ ꯃꯥꯏꯈꯨꯝꯕꯨ ꯍꯥꯏꯗꯣꯛꯇꯨꯅ ꯌꯦꯡꯅꯈꯤ ꯃꯥꯅ ꯇꯥꯛꯑꯦ ꯀꯣ ꯂꯥꯏꯅꯤꯡ ꯑꯍꯜꯁꯤꯅ ꯃꯗꯨꯒꯤ ꯃꯇꯨꯡꯗꯗꯤ ꯑꯩꯈꯣꯏꯅ ꯃꯥꯏꯈꯨꯝꯗ ꯍꯥꯡꯗꯣꯛꯑꯒ ꯌꯦꯡꯅꯔꯤ ꯑꯔꯦꯞꯄꯕꯨ ꯐꯪꯗꯨꯅ ꯆꯦꯠꯅ ꯆꯥꯟꯅ ꯀꯣꯟꯁꯤꯟꯈꯤ ꯇꯥꯏꯕꯪꯄꯥꯟꯒꯤ ꯃꯄꯨꯅ ꯃꯅꯥꯏꯇꯕꯨ ꯊꯧꯖꯥꯟꯈꯤ ꯑꯔꯦꯞꯄꯕꯨ ꯐꯪꯗꯨꯅ ꯑꯔꯦꯞꯄ ꯑꯁꯦꯡꯕ ꯃꯁꯛꯇꯣ ꯑꯗꯨ ꯐꯪꯕꯗꯒꯤꯗꯤ ꯀꯩꯗꯧꯔꯦ ꯆꯦꯠꯅ ꯆꯥꯟꯅ ꯀꯣꯟꯁꯤꯟꯈꯤ ꯇꯥꯏꯕꯪꯄꯥꯟꯒꯤ ꯃꯄꯨꯅ ꯇꯥꯏꯕꯪ ꯁꯦꯝꯕ ꯃꯄꯨ ꯏꯁꯣꯔ ꯀꯣ
ꯑꯁꯤꯅ ꯀꯩꯗꯧꯔꯦ ꯃꯅꯥꯏꯗꯕꯨ ꯊꯧꯖꯥꯟꯈꯤ ꯑꯗꯨꯅ ꯏꯁꯣꯔ ꯍꯥꯏꯕꯗꯨ ꯀꯔꯤꯅꯣ ꯍꯥꯏꯅ ꯈꯪꯕ ꯍꯥ ꯑꯗ ꯏꯁꯣꯔꯅ ꯇꯥꯏꯕꯪꯒꯤ ꯂꯤꯂꯥꯁꯦ ꯀꯨꯝꯍꯩꯁꯦ ꯌꯦꯡꯅꯕꯒꯤꯗꯃꯛꯇ ꯃꯥꯒꯤ ꯃꯁꯛꯁꯦ ꯇꯣꯉꯥꯟ ꯇꯣꯉꯥꯟꯅ ꯑꯣꯟꯕꯅꯤ ꯏꯁꯣꯔ ꯍꯥꯏꯕꯁꯤꯗꯤ ꯑꯃꯠꯇꯪꯅꯤ ꯍꯥꯏꯅ ꯈꯪꯕꯗꯨꯅ ꯑꯩꯈꯣꯏꯒꯤ ꯈꯨꯝꯈ꯭ꯔ ꯃꯥꯏꯈꯨꯝ ꯑꯩꯈꯣꯏꯅ ꯈꯪꯗꯕ ꯃꯌꯥꯝꯗꯣ ꯃꯃꯥꯡꯉꯩꯒꯤ ꯈꯪꯗꯕ ꯃꯌꯥꯝꯗꯣ ꯃꯥꯅ ꯇꯥꯛꯄꯤꯕꯗꯒꯤ ꯈꯪꯕꯗꯒꯤꯗꯤ ꯑꯩꯈꯣꯏꯅ ꯏꯁꯣꯔꯁꯤꯅ ꯑꯩꯈꯣꯏꯅ ꯇꯥꯏꯕꯪ ꯃꯄꯨꯁꯤꯅ ꯈꯪꯕꯗꯒꯤ ꯃꯥꯕꯨ ꯃꯁꯛ ꯈꯪꯉꯤꯕ ꯇꯥꯏꯕꯪ ꯁꯦꯝꯕ ꯑꯩꯕꯨ ꯈꯪꯉꯤꯕ ꯃꯅꯥꯏꯗꯣ ꯃꯗꯨ ꯆꯦꯠꯅ ꯆꯥꯅ ꯀꯣꯟꯁꯤꯟꯗꯨꯅ ꯃꯥꯕꯨ ꯊꯧꯖꯥꯟꯈꯤ ꯍꯥꯏꯅ ꯍꯥꯏꯕꯅꯤꯀꯣ ꯁꯩꯔꯦꯡꯒꯤꯗꯤ ꯃꯇꯥꯡꯁꯤꯗ ꯂꯣꯏꯔꯦ ꯑꯗꯣ ꯁꯩꯔꯦꯡꯁꯦ ꯍꯧꯖꯤꯛꯀꯤ ꯃꯇꯝꯒꯤ ꯑꯩꯈꯣꯏꯒꯤ ꯏꯆꯝ ꯆꯝꯕ ꯃꯤꯔꯣꯜꯒꯤ ꯑꯣꯏꯕ ꯈꯔ ꯅꯠꯇꯕꯅꯤꯅ ꯅꯈꯣꯏꯅ ꯁꯩꯔꯦꯡꯁꯦ ꯇꯥꯛꯈꯤꯕꯁꯦ ꯑꯩꯅ ꯒ꯭ꯌꯥꯟ ꯇꯥꯕ꯭ꯔꯥ ꯍꯥꯏꯕꯗꯨ ꯌꯦꯡꯉꯣ ꯀꯣ ꯑꯗꯨꯒ ꯒ꯭ꯌꯥꯟ ꯇꯥꯗꯕꯗꯣ ꯀꯗꯥꯏꯗ ꯀꯔꯤ ꯑꯃꯨꯛ ꯑꯦꯛꯁꯄ꯭ꯂꯦꯟ ꯇꯧꯍꯟꯅꯤꯡꯉꯤ ꯀꯗꯥꯏꯗ ꯒ꯭ꯌꯥꯟ ꯇꯥꯗꯦ ꯍꯥꯏꯕꯅꯆꯤꯡꯕꯗꯣ ꯑꯗꯨꯝ ꯅꯈꯣꯏꯅ ꯍꯪꯅꯤꯡꯕ ꯀꯣ ꯋꯥꯍꯪ ꯑꯗꯒꯤ ꯅꯣꯏꯅ ꯑꯗꯒꯤ ꯇꯁꯦꯡꯅ ꯅꯣꯏꯅ ꯈꯪꯅꯤꯡꯕ ꯃꯌꯥꯝꯗꯣ ꯑꯩꯒꯤ ꯋꯥꯆꯦꯞꯇꯨꯗ ꯑꯣꯏꯔꯦ ꯑꯃꯕꯨ ꯑꯣꯏꯔꯦ ꯅꯈꯣꯏꯅ ꯈꯪꯗ꯭ꯔꯤꯐꯥꯎ ꯇꯥꯛꯀꯅꯤꯀꯣ ꯑꯗꯨꯅ ꯅꯈꯣꯏꯅ ꯈꯪꯗ꯭ꯔꯤꯐꯥꯎ ꯀꯗꯥꯏꯗ ꯀꯔꯤ ꯅꯣꯏꯅ ꯀꯔꯤ ꯑꯋꯥꯠꯄ ꯂꯩꯍꯧꯔꯦ ꯍꯥꯏꯕꯗꯣꯀꯣ ꯑꯗꯨ ꯑꯩꯅ ꯇꯥꯛꯀꯅꯤ ꯑꯗꯨꯅ ꯅꯣꯏ ꯐꯖꯅ ꯍꯥꯟꯅ ꯄꯥꯔꯣ ꯑꯗꯒꯤ ꯍꯥꯏꯔꯤꯕꯁꯤꯡꯁꯦ ꯒ꯭ꯌꯥꯟ ꯇꯥꯕ ꯉꯝꯕ꯭ꯔꯦ ꯌꯦꯡꯉꯣ ꯒ꯭ꯌꯥꯟ ꯇꯥꯗ꯭ꯔꯦ ꯇꯥꯗ꯭ꯔꯤꯕꯗꯨ ꯇꯥꯛꯀꯅꯤꯀꯣ ꯑꯗꯨꯅ ꯁꯩꯔꯦꯡꯁꯤꯗ ꯇꯁꯦꯡꯅ ꯉꯁꯥꯏꯒꯤ ꯅꯥꯎꯔꯤꯌꯥ ꯐꯨꯂꯣꯁꯤꯅ ꯍꯥꯏꯔꯤꯕꯗꯤ ꯃꯔꯨꯑꯣꯏꯕ ꯄꯣꯏꯟꯇꯤ ꯀꯩꯅꯣ ꯍꯥꯏꯕꯗ ꯑꯩꯈꯣꯏꯅ ꯀꯔꯤꯒꯨꯝꯕ ꯄꯣꯠ ꯑꯃꯒꯤ ꯃꯒꯨꯟ ꯂꯦꯞꯀꯦ ꯍꯥꯏꯔꯕꯗꯤ ꯃꯅꯨꯡ ꯃꯄꯥꯟ ꯑꯅꯤꯁꯦ ꯃꯌꯦꯛ ꯁꯦꯡꯅ ꯈꯪꯕ ꯇꯥꯏꯕ ꯃꯄꯥꯟ ꯊꯣꯡꯗ ꯎꯔꯤꯕꯗꯣ ꯑꯗꯨ ꯈꯛꯇꯅ ꯑꯁꯦꯡꯕ ꯃꯁꯛ ꯅꯠꯇꯦ ꯍꯥꯏꯕ ꯀꯣ ꯑꯗꯨꯅ ꯄꯣꯠ ꯑꯃꯒꯤ ꯃꯒꯨꯜꯁꯦ ꯑꯩꯈꯣꯏꯅ ꯍꯦꯛꯇ ꯃꯄꯥꯟ ꯊꯣꯡꯗ ꯎꯔꯤꯕ ꯑꯗꯨ ꯈꯛꯇꯅ ꯂꯦꯞꯄ ꯌꯥꯗꯦ ꯍꯥꯏꯕ ꯃꯗꯨꯒꯤ ꯈꯨꯗꯝ ꯑꯣꯏꯅ ꯉꯁꯥꯏꯒꯤ ꯀꯨꯍꯨꯒꯤ ꯈꯣꯟꯖꯦꯜ ꯇꯌꯥꯜꯒꯤ ꯐꯖꯕ ꯃꯌꯥꯝ ꯄꯤꯈ꯭ꯔꯦ ꯅꯠꯇ꯭ꯔꯥ ꯑꯗꯨꯅ ꯍꯥꯏꯔꯤꯕ ꯑꯁꯤꯒꯤ ꯃꯇꯨꯡ ꯏꯟꯅ ꯁꯤ ꯂꯥꯛꯄꯗꯀꯣ ꯑꯗꯒꯤ ꯑꯩꯈꯣꯏꯒꯤ ꯂꯥꯏꯅꯤꯡꯒꯤꯗ ꯍꯥꯏꯔꯛꯑꯣ ꯃꯩꯇꯩꯒꯤ ꯂꯥꯏꯅꯤꯡ ꯍꯥꯟꯅ ꯀꯃꯥꯏꯅ ꯑꯩꯈꯣꯏꯒꯤ ꯂꯩꯔꯝꯕ ꯑꯗꯨꯒꯤ ꯃꯇꯨꯡꯗ ꯍꯤꯟꯗꯨꯏꯖꯝ ꯂꯥꯛꯈꯤꯕ ꯑꯗ ꯑꯩꯈꯣꯏꯒꯤ ꯏꯁꯥꯒꯤ ꯃꯁꯛ ꯈꯪꯖꯒꯦ ꯏꯁꯥꯒꯤ ꯑꯥꯏꯗꯦꯟꯇꯤꯇꯤ ꯑꯗ ꯏꯁꯥꯒꯤ ꯍꯧꯔꯛꯐꯝ ꯈꯪꯅꯅꯕ ꯑꯩꯈꯣꯏꯅ ꯊꯤꯔꯛꯄ ꯃꯇꯝꯗ ꯑꯍꯜꯒꯤ ꯊꯧꯖꯥꯜ ꯆꯪꯉꯤ ꯅꯠꯇ꯭ꯔꯥ ꯃꯗꯨ ꯃꯇꯝꯗꯨꯗ ꯂꯩꯔꯝꯕ ꯍꯥꯟꯅ ꯑꯉꯟꯕ ꯃꯇꯝꯗ ꯂꯩꯔꯝꯕ ꯑꯍꯜ ꯂꯃꯟꯁꯤꯡꯗꯒꯤ ꯑꯩꯈꯣꯏꯅ ꯍꯪꯉꯒ ꯑꯩꯈꯣꯏꯁꯤ ꯏꯁꯥꯁꯤꯕꯨ ꯀꯔꯤꯅೋ ꯍꯥꯏꯕ ꯏꯁꯥꯁꯦ ꯈꯪꯅꯅꯕꯁꯨ ꯍꯣꯠꯅꯖꯔꯤꯅꯦꯕ ꯅꯠꯇ꯭ꯔꯥ ꯑꯁꯤꯒꯨꯝꯕ ꯃꯌꯥꯝꯁꯤꯁꯨ ꯋꯥꯈꯜꯗ ꯁꯨꯝ ꯈꯜꯂꯛꯄ ꯌꯥꯏ ꯀꯣ ꯑꯗꯨꯅ ꯑꯗꯒꯤ ꯉꯁꯥꯏꯒꯤ ꯏꯁꯣꯔ ꯍꯥꯏꯕꯁꯤ ꯑꯃꯠꯇꯅꯤ ꯍꯥꯏꯕꯒꯤ ꯃꯇꯥꯡꯁꯨ ꯌꯥꯎꯔꯤ ꯀꯣ ꯑꯩꯈꯣꯏꯅ ꯉꯁꯥꯏꯒꯤ ꯏꯁꯤꯡꯁꯤ ꯇꯣꯉꯥꯟ ꯇꯣꯉꯥꯟꯕ ꯃꯗꯨꯒꯤ ꯈꯨꯗꯝ ꯑꯣꯏꯅ ꯇꯣꯉꯥꯟ ꯇꯣꯉꯥꯟꯕ ꯄꯥꯠ ꯇꯣꯉꯥꯟ ꯇꯣꯉꯥꯟꯕ ꯂꯤꯛꯂꯤ ꯃꯆꯨ ꯇꯣꯉꯥꯟ ꯇꯣꯉꯥꯟꯕꯗ ꯍꯩꯕ ꯃꯇꯝꯗ ꯏꯁꯤꯡꯒꯤ ꯃꯆꯨꯁꯦ ꯑꯍꯣꯡꯕ ꯅꯥꯏ ꯑꯗꯨꯕꯨ ꯏꯁꯤꯡꯅ ꯍꯣꯡꯕ꯭ꯔꯥ ꯏꯁꯤꯡꯗꯤ ꯍꯣꯡꯗꯦ ꯏꯁꯤꯡꯗꯤ ꯏꯁꯤꯡ ꯑꯣꯏꯅ ꯑꯗꯨꯝ ꯂꯩꯖꯔꯤꯅꯦ ꯄꯥꯇ꯭ꯔꯗꯨꯅꯦꯕ ꯑꯗꯨꯒꯨꯝꯕꯗꯅ ꯏꯁꯣꯔ ꯍꯥꯏꯕꯁꯤꯗꯤ ꯇꯥꯏꯕꯪꯄꯥꯟꯒꯤ ꯃꯄꯨ ꯍꯥꯏꯕꯁꯦ ꯁꯤ ꯑꯃꯈꯛꯇꯅꯦꯕ ꯀꯣ ꯑꯃꯈꯛꯇꯪ ꯑꯣꯏꯔꯤꯕ ꯇꯥꯏꯕꯪꯄꯥꯟꯒꯤ ꯃꯄꯨꯁꯦ ꯇꯥꯏꯕꯪꯒꯤ ꯀꯨꯝꯍꯩ ꯌꯦꯡꯒꯦ ꯀꯣ ꯑꯩꯈꯣꯏꯒꯤ ꯃꯄꯨꯡ ꯐꯥꯗ꯭ꯔꯕ ꯑꯩꯈꯣꯏꯒꯤ ꯇꯌꯥꯡꯇ ꯁꯣꯏꯔꯕ ꯇꯥꯏꯕꯪꯒꯤ ꯀꯨꯝꯍꯩꯁꯦ ꯌꯦꯡꯒꯦ ꯍꯥꯏꯗꯅ ꯏꯁꯣꯔꯁꯦ ꯇꯣꯉꯥꯟ ꯇꯣꯉꯥꯟꯕ ꯁꯛꯂꯣꯟꯁꯦ ꯎꯠꯄꯅꯦꯕ ꯑꯗꯨꯕꯨ ꯀꯅꯥꯅ ꯏꯁꯣꯔꯕꯨ ꯁꯦꯡꯅ ꯊꯥꯖꯕ ꯏꯁꯣꯔ ꯀꯔꯤꯅꯣ ꯈꯪꯕ ꯂꯥꯏꯅꯤꯡꯍꯜ ꯑꯗꯨꯒꯨꯝꯕꯅ ꯏꯁꯣꯔꯒꯤ ꯑꯁꯦꯡꯕ ꯃꯁꯛꯇꯣ ꯁꯤꯅꯤ ꯍꯥꯏꯅ ꯈꯪꯉꯀꯥꯟꯗꯗꯤ ꯇꯥꯏꯕꯪ ꯃꯄꯨ ꯃꯍꯥꯛꯅ ꯄꯦꯟꯂꯗꯅ ꯃꯅꯥꯏꯗꯨꯕꯨ ꯊꯧꯖꯥꯟꯈꯤ ꯍꯥꯏꯕꯅꯤꯀꯣ ꯁꯤꯅꯦꯕ ꯍꯧꯖꯤꯛ ꯇꯧꯔꯤꯕ ꯁꯩꯔꯦꯡꯁꯦ ꯀꯣ ꯑꯗꯩ ꯀꯣꯏꯁꯟ ꯁꯤꯒꯤ ꯃꯔꯤ ꯂꯩꯅꯕ ꯑꯩ ꯀꯣꯏꯁꯟ ꯁꯦꯝꯃꯒ ꯋꯥꯔꯁꯤꯞꯇ ꯊꯥꯔꯛꯀꯅꯤ ꯑꯗꯨꯅ ꯅꯈꯣꯏꯅ ꯏꯔꯥꯏ ꯂꯥꯏꯅ ꯂꯧꯒꯅꯨ ꯁꯦꯝꯃꯤꯕ ꯀꯣꯏꯁꯟ ꯃꯌꯥꯝꯗꯣ ꯅꯈꯣꯏ ꯅꯁꯥꯅ ꯑꯟꯁꯔ ꯁꯦꯝꯕ ꯉꯝꯕ꯭ꯔꯥ ꯌꯦꯡꯉꯣ ꯉꯝꯗꯕꯈꯩꯅ ꯑꯩꯅ ꯑꯃꯨꯛ ꯇꯥꯛꯀꯅꯤ ꯀꯣ ꯑꯗꯨꯃꯥꯏꯅ ꯂꯥꯏꯔꯤꯛꯇꯣ ꯈꯔ ꯄꯥꯁꯟꯁꯤꯀꯣ ꯑꯗꯣ ꯁꯨꯃꯥꯏꯅ ꯁꯤꯒꯤꯗ ꯀꯩꯀꯩ ꯈꯪꯗꯦ ꯍꯥꯏꯕꯗꯣ ꯑꯗꯨꯝ ꯍꯥꯏꯔꯛꯎꯀꯣ ꯒ꯭ꯌꯥꯟ ꯇꯥꯗꯕ ꯀꯗꯥꯏꯗ ꯀꯔꯤ ꯒ꯭ꯌꯥꯟ ꯇꯥꯗꯦ ꯍꯥꯏꯕꯅꯆꯤꯡꯕꯗꯣ ꯑꯗꯨꯝ ꯍꯥꯏꯔꯛꯑꯣ ꯅꯣꯏꯅ ꯍꯦꯛ ꯒ꯭ꯌꯥꯟ ꯇꯥꯗ꯭ꯔꯤꯐꯥꯎ ꯇꯥꯛꯀꯗꯣꯏꯅꯤꯀꯣ ꯑꯗꯨ ꯉꯁꯤꯒꯤꯗꯤ ꯁꯤꯗ ꯃꯇꯥꯡꯁꯤꯗ ꯂꯣꯏꯁꯤꯜꯂꯁꯤꯀꯣ